ꯊꯪꯒꯥꯜ ꯀꯩꯊꯦꯜꯗ ꯃꯤꯑꯣꯏ ꯇꯔꯨꯛ ꯑꯃꯁꯨ ꯀꯣꯚꯤꯗ-19 ꯄꯣꯖꯤꯇꯤꯚ ꯑꯣꯏꯔꯦ꯫ ꯍꯧꯈꯤꯕ ꯑꯥꯒꯁꯀꯤ ꯇꯥꯡ 20ꯗ ꯏꯝꯐꯥꯜꯒꯤ ꯊꯪꯒꯥꯜ ꯀꯩꯊꯦꯜꯗ ꯂꯩꯕ ꯁꯤꯡ ꯑꯣꯇꯣ ꯋꯥꯔꯛꯁꯀꯤ ꯄ꯭ꯔꯣꯄꯥꯏꯇꯔ ꯃꯗꯜ ꯄꯥꯟ ꯁꯤꯡ, ꯆꯍꯤ 73, ꯀꯣꯚꯤꯗ-19ꯅ ꯃꯔꯝ ꯑꯣꯏꯗꯨꯅ ꯄꯣꯖꯤꯇꯤꯚ ꯑꯣꯏꯕꯗꯒꯤ ꯃꯁꯥꯒꯤ ꯃꯌꯨꯝꯗ ꯂꯩꯈꯤꯗ꯭ꯔꯕ ꯃꯇꯨꯡꯗ, ꯉꯁꯤ ꯏꯃꯨꯡ ꯑꯁꯤꯒꯤ ꯃꯤꯑꯣꯏ ꯇꯔꯨꯛ ꯑꯃꯁꯨ ꯀꯣꯚꯤꯗ-19ꯅ ꯄꯣꯖꯤꯇꯤꯚ ꯑꯣꯏꯔꯦ ꯍꯥꯏꯔꯤ꯫ ꯑꯍꯜ ꯑꯁꯤ ꯀꯣꯚꯤꯗ-19ꯅ ꯂꯩꯈꯤꯗ꯭ꯔꯕ ꯃꯇꯨꯡꯗ ꯃꯈꯥ ꯇꯥꯕ ꯆꯦꯛꯁꯤꯟ ꯊꯧꯔꯥꯡꯒꯤ ꯊꯕꯛ ꯂꯧꯈꯠꯄ ꯑꯣꯏꯅ ꯃꯍꯥꯛꯀꯤ ꯏꯃꯨꯡꯒꯤ ꯃꯆꯤꯜ ꯃꯅꯥꯎꯁꯤꯡ ꯄꯨꯝꯅꯃꯛ ꯉꯁꯤ ꯑꯌꯨꯛ ꯃꯁꯥꯒꯤ ꯃꯌꯨꯝꯗ ꯀꯣꯚꯤꯗ ꯇꯦꯁ ꯇꯧꯕꯒꯤ ꯊꯕꯛ ꯆꯠꯊꯕꯗ ꯃꯤꯑꯣꯏ ꯇꯔꯨꯛ ꯑꯁꯤ ꯄꯣꯖꯤꯇꯤꯚ ꯑꯣꯏꯔꯦ ꯍꯥꯏꯕ ꯈꯪꯕ ꯉꯝꯈꯤ꯫ ꯌꯥꯝꯅ ꯉꯛꯂꯤꯕꯗꯤ ꯂꯩꯈꯤꯗ꯭ꯔꯕ ꯑꯁꯤꯒꯤ ꯂꯣꯏꯅꯕꯤ ꯑꯃꯗꯤ ꯃꯆꯥꯅꯨꯄꯥꯅꯆꯤꯡꯕꯗꯤ ꯅꯦꯒꯦꯇꯤꯚ ꯑꯣꯏꯔꯒ ꯃꯍꯥꯛꯀꯤ ꯃꯅꯥꯎꯅꯨꯄꯥ ꯑꯃꯗꯤ ꯑꯇꯩ ꯃꯆꯥꯁꯤꯡꯗꯤ ꯄꯣꯖꯤꯇꯤꯚ ꯑꯣꯏꯈꯤꯕꯅꯤ꯫ ꯉꯁꯤ ꯏꯃꯨꯡ ꯑꯁꯤꯒꯤ ꯃꯤꯑꯣꯏ ꯇꯔꯨꯛ ꯄꯣꯖꯤꯇꯤꯚ ꯑꯣꯏꯔꯛꯈꯤꯕ ꯑꯁꯤꯗꯒꯤ ꯁꯤꯡ ꯑꯣꯇꯣ ꯋꯥꯔꯛꯁ ꯕꯤꯜꯗꯤꯡ ꯑꯁꯤꯒ ꯊꯪꯅꯅ ꯂꯩꯔꯤꯕ ꯑꯇꯩ ꯃꯐꯝꯁꯤꯡꯗꯁꯨ ꯆꯦꯛꯁꯤꯟ ꯊꯧꯔꯥꯡꯒꯤ ꯊꯕꯛ ꯂꯧꯈꯠꯈ꯭ꯔꯦ꯫ ꯂꯣꯏꯅꯅ ꯗꯨꯀꯥꯟ ꯄꯔꯤꯡꯗ ꯂꯩꯔꯤꯕ ꯃꯤꯑꯣꯏꯁꯤꯡ ꯄꯥꯛ ꯁꯟꯅ ꯀꯣꯚꯤꯗ ꯇꯦꯁ ꯇꯧꯊꯣꯛꯄ ꯃꯊꯧ ꯇꯥꯔꯦ꯫ ꯂꯣꯏꯅꯅ ꯊꯪꯒꯥꯜ ꯕꯖꯥꯔꯒꯤ ꯃꯐꯝꯁꯤꯡꯗ ꯃꯤꯌꯥꯝꯅ ꯍꯦꯛ ꯌꯥꯔꯤꯕ ꯃꯈꯩ ꯄꯣꯠ ꯆꯩ ꯂꯩꯕꯒꯤ ꯊꯕꯛ ꯇꯧꯕꯗ ꯆꯦꯛꯁꯤꯟ ꯊꯧꯔꯥꯡꯒꯤ ꯊꯕꯛ ꯂꯧꯈꯠꯐꯝ ꯊꯣꯛꯂꯦ꯫ ꯃꯔꯝ ꯆꯥꯗꯅ ꯃꯤꯌꯥꯝꯅ ꯆꯠꯊꯣꯛ ꯆꯠꯁꯤꯟ ꯇꯧꯕꯤꯗꯅꯕꯁꯨ ꯁꯤꯇꯤ ꯄꯨꯂꯤꯁꯀꯤ ꯃꯥꯏꯀꯩꯗꯒꯤ ꯈꯪꯍꯜꯂꯛꯂꯤ꯫ ꯀ꯭ꯋꯥꯔꯦꯟꯇꯤꯟ ꯇꯧꯗꯨꯅ ꯂꯩꯔꯤꯕ ꯇꯣꯝ ꯇꯤꯚꯤꯒꯤ ꯄꯥꯎꯃꯤꯁꯤꯡꯗ ꯇꯦꯡꯕꯥꯡ ꯄꯣꯠꯂꯝ ꯈꯨꯠꯁꯤꯟꯅꯈ꯭ꯔꯦ꯫ ꯃꯅꯤꯄꯨꯔꯗ ꯑꯍꯥꯟꯕ ꯑꯣꯏꯅ ꯄꯥꯎꯃꯤꯒꯤ ꯀꯝꯃ꯭ꯌꯨꯅꯤꯇꯤꯒꯤ ꯃꯅꯨꯡꯗ ꯎꯔꯤꯄꯣꯛ ꯂꯥꯏꯈꯨꯠꯂꯦꯝꯕꯤ ꯂꯩꯀꯥꯏꯗ ꯂꯩꯔꯤꯕ ꯇꯥꯏꯝꯁ ꯑꯣꯐ ꯃꯅꯤꯄꯨꯔ, ꯇꯣꯝ ꯇꯤꯚꯤꯒꯤ ꯄꯥꯎꯃꯤ ꯑꯅꯤ ꯀꯣꯚꯤꯗ-19ꯅ ꯄꯣꯖꯤꯇꯤꯚ ꯑꯣꯏꯔꯦ꯫ ꯄꯥꯎꯃꯤ ꯑꯅꯤ ꯑꯁꯤ ꯃꯔꯤ ꯂꯩꯅꯕ ꯀꯣꯚꯤꯗ ꯀꯦꯌꯔ ꯁꯦꯟꯇꯔꯗ ꯊꯝꯗꯨꯅ ꯍꯧꯖꯤꯛ ꯃꯈꯥ ꯇꯥꯅ ꯂꯥꯌꯦꯡ ꯆꯠꯊꯔꯤ꯫ ꯃꯈꯥ ꯇꯥꯅ ꯇꯣꯝ ꯇꯤꯚꯤꯒꯤ ꯄꯥꯎꯃꯤ ꯑꯃꯗꯤ ꯁ꯭ꯇꯥꯐ ꯌꯥꯎꯅ ꯉꯔꯥꯡ ꯏꯝꯐꯥꯜ ꯀꯣꯂꯦꯖꯇ ꯂꯩꯔꯤꯕ ꯀꯣꯚꯤꯗ ꯇꯦꯁ ꯇꯧꯐꯝꯗ ꯄꯥꯎꯃꯤ ꯌꯥꯎꯅ ꯁ꯭ꯇꯥꯐ 65 ꯇꯦꯁ ꯇꯧꯕꯒꯤ ꯊꯕꯛ ꯆꯠꯊꯈꯤ꯫ ꯃꯗꯨꯗ ꯃꯈꯥ ꯇꯥꯅ ꯄꯥꯎꯃꯤ ꯑꯃꯁꯨ ꯄꯣꯖꯤꯇꯤꯚ ꯑꯣꯏꯈꯤ꯫ ꯑꯇꯩ ꯁ꯭ꯇꯥꯐ ꯑꯃꯁꯨꯡ ꯄꯥꯎꯃꯤꯁꯤꯡꯅ ꯅꯦꯒꯦꯇꯤꯚ ꯑꯣꯏꯈꯤ꯫ ꯅꯦꯒꯦꯇꯤꯚ ꯑꯣꯏꯔꯕ ꯇꯣꯝ ꯇꯤꯚꯤꯒꯤ ꯄꯥꯎꯃꯤꯁꯤꯡ ꯑꯁꯤ ꯇꯤꯚꯤ ꯆꯦꯅꯦꯜ ꯑꯁꯤꯒꯤ ꯑꯣꯐꯤꯁ ꯑꯣꯏꯔꯤꯕ ꯎꯔꯤꯄꯣꯛ ꯂꯥꯏꯈꯨꯠꯂꯦꯝꯕꯤ ꯂꯩꯀꯥꯏꯗ ꯂꯩꯔꯤꯕ ꯑꯣꯐꯤꯁꯇ ꯍꯧꯖꯤꯛ ꯍꯣꯝ ꯀ꯭ꯋꯥꯔꯦꯟꯇꯤꯟ ꯇꯧꯗꯨꯅ ꯂꯩꯔꯤ꯫ ꯍꯣꯝ ꯀ꯭ꯋꯥꯔꯦꯟꯇꯤꯟ ꯇꯧꯗꯨꯅ ꯂꯩꯔꯤꯕ ꯄꯥꯎꯃꯤꯁꯤꯡꯒꯤꯗꯃꯛꯇ ꯉꯁꯤ ꯎꯔꯤꯄꯣꯛ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 6ꯀꯤ ꯀꯣꯔꯄꯣꯔꯦꯇꯔ ꯄꯤ ꯏꯟꯗ꯭ꯔꯖꯤꯠꯅ ꯆꯦꯡ ꯌꯥꯎꯅ ꯆꯥꯅ ꯊꯛꯅꯕ ꯄꯣꯠꯂꯝꯁꯤꯡ ꯇꯦꯡꯕꯥꯡ ꯄꯤꯈ꯭ꯔꯦ꯫ ꯀꯣꯔꯄꯣꯔꯦꯇꯔ ꯏꯟꯗ꯭ꯔꯖꯤꯠꯅ ꯐꯣꯡꯗꯣꯛꯈꯤꯕꯗ ꯄꯥꯎꯃꯤꯁꯤꯡꯅ ꯏ-ꯄꯥꯎꯒ ꯃꯔꯤ ꯂꯩꯅꯅ ꯂꯧꯔꯤꯕ ꯊꯧꯗꯥꯡ ꯑꯁꯤ ꯌꯥꯝꯅ ꯆꯥꯎꯏ꯫ ꯃꯗꯨꯅ ꯇꯣꯝ ꯇꯤꯚꯤꯒꯤ ꯅꯦꯒꯦꯇꯤꯚ ꯑꯣꯏꯔꯕ ꯄꯥꯎꯃꯤꯁꯤꯡ ꯌꯥꯝꯗ꯭ꯔꯕꯗ ꯅꯨꯃꯤꯠ 14ꯅꯤꯗꯤ ꯍꯣꯝ ꯀ꯭ꯋꯥꯔꯦꯟꯇꯤꯟ ꯇꯧꯗꯨꯅ ꯂꯩꯔꯤꯕ ꯑꯁꯤꯒꯤꯗꯃꯛꯇ ꯆꯥꯅ ꯊꯛꯅꯕ ꯇꯦꯡꯕꯥꯡꯒꯤꯗꯃꯛ ꯃꯇꯦꯡ ꯄꯥꯡꯕꯅꯤ꯫ ꯃꯗꯨꯅ ꯅꯨꯃꯤꯠ 14ꯅꯤ ꯑꯁꯤꯗꯤ ꯃꯄꯥꯜ ꯊꯣꯛꯄꯤꯔꯛꯇꯅꯕ ꯑꯄꯤꯜ ꯇꯧꯈꯤ꯫ ꯂꯣꯏꯅꯅ ꯃꯈꯥ ꯇꯥꯅꯁꯨ ꯃꯍꯥꯛꯀꯤ ꯃꯥꯏꯀꯩꯗꯒꯤ ꯍꯣꯝ ꯀ꯭ꯋꯥꯔꯦꯟꯇꯤꯟ ꯇꯧꯗꯨꯅ ꯂꯩꯔꯤꯕ ꯄꯥꯎꯃꯤꯁꯤꯡꯒꯤꯗꯃꯛꯇ ꯆꯥꯅ ꯊꯛꯅꯕ ꯄꯣꯠꯂꯝꯁꯤꯡ ꯇꯦꯡꯕꯥꯡ ꯄꯤꯒꯅꯤ ꯍꯥꯏꯈꯤ꯫ ꯁꯪꯁꯀ꯭ꯔꯤꯇꯤ ꯃꯦꯒꯥꯖꯤꯟ ꯀꯧꯕ ꯆꯦꯐꯣꯡ ꯑꯃꯒꯤ ꯑꯥꯔꯇꯤꯀꯜꯗ ꯃꯍꯥꯚꯥꯔꯠꯀ ꯎꯈ꯭ꯔꯨꯜꯒ ꯆꯥꯎꯅ ꯃꯔꯤ ꯂꯩꯅꯍꯜꯂꯝꯂꯦ꯫ ꯑꯥꯔꯖꯨꯟꯒꯤ ꯅꯨꯄꯤꯁꯨ ꯅꯥꯒꯥ ꯅꯨꯄꯤꯅꯤ ꯍꯥꯏꯅ ꯏꯁꯤꯜꯂꯛꯄꯗꯒꯤ ꯅꯥꯒꯥꯁꯤꯡ ꯃꯩ ꯍꯧꯔꯦ꯫ ꯍꯤꯟꯗꯨ ꯂꯥꯏꯅꯤꯡꯗ ꯌꯨꯝꯐꯝ ꯑꯣꯏꯗꯨꯅ ꯑꯣꯟꯂꯥꯏꯟꯒꯤ ꯈꯨꯠꯊꯥꯡꯗ ꯆꯌꯣꯜ ꯈꯨꯗꯤꯡꯒꯤ ꯐꯣꯡꯕ ꯆꯦꯐꯣꯡ ꯁꯪꯁꯀ꯭ꯔꯤꯇꯤ ꯃꯦꯒꯥꯖꯤꯟ ꯀꯧꯕ ꯆꯦꯐꯣꯡ ꯑꯃꯒꯤ ꯑꯥꯔꯇꯤꯀꯜ ꯑꯃꯗ ꯃꯍꯥꯚꯥꯔꯠꯀꯤ ꯋꯥꯔꯤꯒ ꯃꯅꯤꯄꯨꯔꯒꯤ ꯎꯈ꯭ꯔꯨꯜꯒ ꯆꯥꯎꯅ ꯃꯔꯤ ꯂꯩꯅꯍꯜꯂꯝꯂꯦ꯫ ꯑꯥꯔꯇꯤꯀꯜ ꯑꯁꯤꯒꯤ ꯃꯇꯨꯡ ꯏꯟꯅ ꯑꯥꯔꯖꯨꯟꯅ ꯂꯧꯔꯤꯕ ꯅꯨꯄꯤ ꯑꯁꯤꯁꯨ ꯎꯈ꯭ꯔꯨꯜꯗꯒꯤ ꯅꯥꯒꯥ ꯅꯨꯄꯤ ꯑꯃꯅꯤ ꯍꯥꯏꯅ ꯏꯔꯛꯄꯗꯒꯤ ꯅꯥꯒꯥ ꯐꯨꯔꯨꯞ ꯃꯩ ꯍꯧꯅ ꯁꯥꯎꯔꯦ ꯍꯥꯏꯔꯤ꯫ ꯆꯦꯐꯣꯡ ꯑꯁꯤꯗ ꯌꯥꯎꯈꯤꯕ North East Tribal and Their Connection to Ancient India ꯍꯥꯏꯕ ꯀꯨꯝꯖꯥ 2015ꯗ ꯐꯣꯡꯈꯤꯕ ꯑꯥꯔꯇꯤꯀꯜ ꯑꯁꯤꯅ ꯑꯋꯥꯡ ꯅꯣꯡꯄꯣꯛꯇ ꯂꯩꯔꯤꯕ ꯏꯟꯗꯤꯖꯤꯅꯁ ꯇ꯭ꯔꯥꯏꯕꯦꯜꯁꯤꯡ ꯃꯍꯥꯚꯥꯔꯠ ꯑꯃꯗꯤ ꯔꯥꯃꯥꯌꯟꯒꯤ ꯌꯥꯝꯅ ꯃꯔꯨꯑꯣꯏꯕ ꯁꯔꯨꯛ ꯑꯃꯅꯤ ꯍꯥꯏꯅ ꯏꯔꯤ꯫ ꯑꯥꯔꯖꯨꯟꯒꯤ ꯄꯨꯟꯁꯤꯕꯨ ꯀꯟꯕꯗ ꯑꯃꯗꯤ ꯕ꯭ꯔꯚꯨꯕꯥꯍꯟꯒꯤ ꯃꯃꯥ ꯁꯛꯅ ꯌꯣꯛꯄꯗ ꯎꯈ꯭ꯔꯨꯜꯗꯒꯤ ꯅꯥꯒꯥ ꯅꯨꯄꯤ ꯎꯂꯨꯄꯤ ꯀꯧꯕꯤ ꯅꯨꯄꯤ ꯑꯃꯅ ꯑꯆꯧꯕ ꯊꯧꯗꯥꯡ ꯂꯧꯈꯤ ꯍꯥꯏꯅ ꯏꯔꯤ꯫ ꯑꯥꯔꯇꯤꯀꯜ ꯑꯁꯤꯒꯤ ꯃꯇꯨꯡ ꯏꯟꯅ ꯑꯥꯔꯖꯨꯟ ꯑꯃꯗꯤ ꯎꯂꯨꯄꯤꯒꯤ ꯃꯆꯥ ꯑꯣꯏꯅ ꯏꯔꯥꯕꯟꯕꯨ ꯐꯪꯖꯈꯤ ꯍꯥꯏꯔꯤ꯫ ꯑꯥꯔꯖꯨꯟꯒꯤ ꯄꯨꯟꯁꯤ ꯀꯟꯈꯤꯕ ꯇꯥꯡꯈꯨꯜ ꯐꯨꯔꯨꯞ ꯑꯁꯤ ꯁꯔꯤꯠ ꯁꯔꯥꯛ ꯌꯥꯝꯅ ꯍꯩꯊꯣꯏ ꯁꯤꯡꯊꯣꯏ꯫ ꯍꯧꯖꯤꯛꯀꯤ ꯃꯤꯔꯣꯜꯗ ꯇꯥꯡꯈꯨꯜ ꯐꯨꯔꯨꯞ ꯆꯥꯗ 40ꯔꯣꯝꯗꯤ ꯅꯦꯁꯅꯦꯜ ꯁꯣꯁꯤꯌꯦꯂꯤꯁ ꯀꯥꯎꯟꯁꯤꯜ ꯑꯣꯐ ꯅꯥꯒꯥꯂꯤꯝꯗ ꯌꯥꯎꯗꯨꯅ ꯇꯣꯉꯥꯟꯕ ꯅꯥꯒꯥꯂꯤꯝ ꯀꯧꯕ ꯁꯣꯚꯔꯦꯟ ꯁ꯭ꯇꯦꯠ ꯑꯃ ꯁꯦꯝꯅꯅꯕ ꯍꯣꯠꯅꯔꯤ ꯍꯥꯏꯅ ꯑꯥꯔꯇꯤꯀꯜ ꯑꯁꯤꯅ ꯃꯌꯦꯛ ꯁꯦꯡꯅ ꯏꯔꯤ꯫ ꯀꯨꯝꯖꯥ 2015ꯗ ꯐꯣꯡꯈꯤꯕ ꯑꯥꯔꯇꯤꯀꯜ ꯑꯣꯏꯔꯕꯁꯨ ꯁꯪꯁꯀ꯭ꯔꯤꯇꯤ ꯃꯦꯒꯥꯖꯤꯟ ꯀꯧꯕ ꯆꯦꯐꯣꯡ ꯑꯁꯤꯅ ꯅꯥꯒꯥ ꯃꯤꯌꯥꯝꯕꯨ ꯂꯥꯟꯅ ꯂꯝꯖꯤꯡꯂꯦ ꯍꯥꯏꯅ ꯅꯥꯒꯥꯁꯤꯡ ꯃꯩ ꯍꯧꯅ ꯁꯥꯎꯅꯔꯦ ꯍꯥꯏꯔꯤ꯫ ꯃꯦꯒꯥꯖꯤꯟ ꯑꯁꯤꯗ ꯏꯔꯤꯕ ꯋꯥꯔꯣꯜꯁꯤꯡ ꯑꯁꯤ ꯌꯨꯝꯐꯝ ꯌꯥꯎꯗꯕꯅꯤ ꯍꯥꯏꯅ ꯎꯈ꯭ꯔꯨꯜꯒꯤ ꯃꯤꯌꯥꯝꯅ ꯐꯣꯡꯗꯣꯔꯛꯂꯦ꯫ ꯆꯦꯐꯣꯡ ꯑꯁꯤ ꯀꯦꯅꯥꯗꯥꯗ ꯌꯨꯝꯐꯝ ꯑꯣꯏꯔꯒ ꯆꯌꯣꯜ ꯈꯨꯗꯤꯡꯒꯤ ꯑꯣꯟꯂꯥꯏꯟꯒꯤ ꯈꯨꯠꯊꯥꯡꯗ ꯐꯣꯡꯕꯅꯤ ꯍꯥꯏꯔꯤ꯫